ꯃꯊꯪ ꯆꯍꯤꯗ ꯄꯥꯡꯊꯣꯛꯀꯗꯧꯔꯤꯕ UPSCꯅ ꯂꯧꯕ ꯁꯤꯚꯤꯜ ꯁꯔꯚꯤꯁꯦꯁ ꯑꯦꯛꯖꯥꯝꯁꯤꯡꯗ ꯃꯤꯇꯩ ꯃꯌꯦꯛꯇ ꯑꯦꯛꯖꯥꯝ ꯊꯥꯕ ꯌꯥꯅꯕ ꯍꯣꯠꯅꯗ꯭ꯔꯕꯗꯤ ꯁꯦꯟꯇꯔꯅ ꯃꯅꯤꯄꯨꯔꯕꯨ ꯏꯟꯗꯤꯌꯥꯒꯤ ꯁꯤꯇꯤꯖꯦꯟ ꯑꯃꯅꯤ ꯈꯟꯕ ꯉꯝꯗ꯭ꯔꯦ ꯍꯥꯏꯅ ꯂꯧꯒꯅꯤ꯫ ꯑꯊꯨꯕꯗ ꯃꯅꯤꯄꯨꯔ ꯂꯩꯉꯥꯛꯅ ꯃꯤꯇꯩ ꯃꯌꯦꯛꯇ ꯑꯦꯛꯖꯥꯝ ꯊꯥꯕ ꯌꯥꯅꯕ ꯍꯣꯠꯅꯕꯤꯌꯨ ꯍꯥꯏꯅ ꯋꯥꯈꯜꯂꯣꯟ ꯃꯥꯟꯅꯕ ꯑꯄꯨꯟꯕ ꯋꯥꯃꯥ ꯀꯪꯂꯩꯄꯥꯛꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯋꯥꯃꯥꯒꯤ ꯄ꯭ꯔꯁꯤꯗꯦꯟꯠ ꯃꯣꯏꯔꯥꯡꯊꯦꯝ ꯉꯥꯎꯈꯣꯝꯕ ꯃꯩꯇꯩꯅ ꯐꯣꯡꯗꯣꯛꯈꯤꯕꯅꯤ꯫ ꯉꯥꯎꯈꯣꯝꯕꯅ ꯃꯈꯥ ꯇꯥꯅ ꯍꯥꯏꯈꯤꯕꯗ, ꯀꯨꯝꯖꯥ 2006ꯇꯒꯤ ꯃꯤꯇꯩ ꯃꯌꯦꯛ ꯇꯝꯕ ꯍꯧꯈꯤꯕꯒꯤ ꯍꯧꯖꯤꯛ ꯐꯥꯎꯕꯗ ꯃꯍꯩꯔꯣꯏ ꯀꯌꯥ ꯃꯤꯇꯩ ꯃꯌꯦꯛꯇ ꯃꯥꯁꯇꯔ ꯂꯣꯏꯕ ꯐꯥꯎꯕ ꯌꯥꯎꯔꯦ꯫ ꯑꯗꯨꯕꯨ ꯃꯩꯇꯩ ꯃꯌꯦꯛ ꯇꯝꯕꯒꯤ ꯀꯥꯟꯅꯕꯗꯤ ꯍꯧꯖꯤꯛ ꯐꯥꯎꯕ ꯃꯅꯤꯄꯨꯔ ꯂꯩꯉꯥꯛꯅ ꯁꯤꯟꯕ ꯂꯩꯇ꯭ꯔꯤ꯫ ꯍꯧꯖꯤꯛ ꯂꯩꯔꯤꯕ ꯃꯍꯩꯔꯣꯏꯁꯤꯡꯗ ꯕꯦꯡꯒꯣꯂꯤ ꯃꯌꯦꯛ ꯄꯥꯕ ꯊꯣꯛꯂꯛꯇ꯭ꯔꯦ꯫ ꯃꯁꯤꯅ ꯃꯔꯝ ꯑꯣꯏꯔꯒ ꯁꯤꯚꯤꯜ ꯁꯔꯚꯤꯁꯀꯤ ꯑꯦꯛꯖꯥꯝ ꯊꯥꯕ ꯃꯇꯝꯗ ꯃꯤꯇꯩ ꯃꯌꯦꯛꯅ ꯊꯥꯕ ꯌꯥꯕꯒꯤ ꯈꯨꯗꯣꯡꯆꯥꯕ ꯑꯗꯨ ꯏꯟꯗꯤꯌꯥ ꯂꯩꯉꯥꯛꯅ ꯄꯤꯕꯤꯌꯨ꯫ ꯀꯔꯤꯒꯨꯝꯕ ꯃꯍꯩꯔꯣꯏꯁꯤꯡ ꯑꯁꯤꯅ ꯃꯤꯇꯩ ꯃꯌꯦꯛꯇ ꯑꯦꯛꯖꯥꯝ ꯊꯥꯕꯒꯤ ꯈꯨꯗꯣꯡꯆꯥꯕ ꯏꯟꯗꯤꯌꯥ ꯂꯩꯉꯥꯛꯅ ꯄꯤꯕꯤꯗꯕ ꯇꯥꯔꯕꯗꯤ, ꯃꯅꯤꯄꯨꯔꯒꯤ ꯇꯨꯡꯒꯤ ꯌꯨꯝꯕꯤ ꯑꯣꯏꯔꯛꯀꯗꯧꯔꯤꯕ ꯃꯍꯩꯔꯣꯏꯁꯤꯡ ꯌꯥꯎꯅ ꯃꯅꯤꯄꯨꯔꯒꯤ ꯃꯤꯌꯥꯝꯕꯨ ꯏꯟꯗꯤꯌꯥꯒꯤ ꯁꯤꯇꯤꯖꯦꯟ ꯑꯃꯅꯤ ꯍꯥꯏꯅ ꯈꯟꯕ ꯉꯝꯗ꯭ꯔꯦ ꯍꯥꯏꯅ ꯂꯧꯒꯅꯤ꯫ ꯕꯦꯡꯒꯣꯂꯤ ꯃꯌꯦꯛ ꯏꯕ ꯄꯥꯕ ꯍꯩꯇꯕ ꯃꯍꯩꯔꯣꯏꯁꯤꯡꯅ ꯃꯇꯧ ꯀꯔꯝꯅ ꯕꯦꯡꯒꯣꯂꯤ ꯃꯌꯦꯛꯇ ꯑꯦꯛꯖꯥꯝ ꯊꯥꯒꯗꯧꯔꯤꯕꯅꯣ ꯍꯥꯏꯅ ꯃꯔꯤ ꯂꯩꯅꯕꯁꯤꯡꯗ ꯍꯪꯈꯤ꯫ ꯍꯧꯔꯛꯂꯤꯕ ꯑꯉꯥꯡꯁꯤꯡ, ꯃꯍꯩꯔꯣꯏꯁꯤꯡ, ꯃꯔꯨꯑꯣꯏꯅ ꯍꯟꯗꯛ 2025ꯇ ꯊꯥꯒꯗꯧꯔꯤꯕ ꯁꯤꯚꯤꯜ ꯁꯔꯚꯤꯁ ꯑꯦꯛꯖꯥꯝ ꯌꯥꯎꯒꯗꯧꯕ, UPSC exam ꯌꯥꯎꯒꯗꯧꯕ ꯑꯉꯥꯡꯁꯤꯡ ꯑꯁꯤ ꯕꯦꯡꯒꯣꯂꯤ ꯃꯌꯦꯛ ꯑꯃꯠꯇ ꯈꯪꯗꯕꯅ ꯃꯔꯝ ꯑꯣꯏꯔꯒ ꯃꯩꯇꯩ ꯃꯌꯦꯛꯀꯤꯗ ꯊꯥꯗꯕ ꯇꯥꯔꯒꯗꯤ ꯃꯈꯣꯏꯒꯤ ꯄꯨꯟꯁꯤꯁꯤ ꯃꯥꯡꯕ ꯇꯥꯔꯦ꯫ ꯑꯗꯨꯅ ꯃꯔꯝ ꯑꯣꯏꯔꯒ ꯀꯔꯤꯒꯨꯝꯕꯗ 2025ꯀꯤ UPSCꯒꯤ ꯁꯤꯚꯤꯜ ꯁꯔꯚꯤꯁꯀꯤ ꯑꯦꯛꯖꯥꯝꯗ ꯃꯩꯇꯩ ꯃꯌꯦꯛꯅ ꯊꯥꯍꯟꯕ ꯌꯥꯗ꯭ꯔꯒꯗꯤ ꯏꯟꯗꯤꯌꯥꯒꯤ ꯁꯤꯇꯤꯖꯦꯟ ꯑꯃ ꯑꯣꯏꯕꯒꯤ ꯃꯩꯇꯩ ꯃꯆꯥꯁꯤꯡꯕꯨ ꯏꯀꯥꯏ ꯈꯨꯝꯅꯕꯤꯗ꯭ꯔꯦ, ꯃꯅꯤꯄꯨꯔ ꯃꯆꯥꯁꯤꯡꯕꯨ ꯏꯀꯥꯏ ꯈꯨꯝꯅꯕꯤꯗ꯭ꯔꯦ ꯍꯥꯏꯕꯁꯦ ꯋꯥꯃꯥ ꯀꯪꯂꯩꯄꯥꯛ ꯑꯃꯗꯤ ꯂꯝꯗꯝꯁꯤꯡ ꯃꯤꯌꯥꯝꯒꯤ ꯃꯥꯏꯀꯩꯗꯒꯤ ꯏꯟꯗꯤꯌꯥ ꯂꯩꯉꯥꯛꯇ ꯊꯝꯖꯔꯤ꯫ ꯂꯥꯏꯕꯛ ꯊꯤꯕ ꯑꯃꯅ, ꯅꯣꯔꯠ ꯏꯁꯠꯀꯤ ꯁ꯭ꯇꯦꯠꯁꯤꯡꯗ ꯄ꯭ꯔꯤꯂꯤꯃꯤꯅꯔꯤ ꯑꯦꯛꯖꯥꯝꯁꯤ, UPSC exam ꯑꯗꯩ ꯁꯤꯚꯤꯜ ꯁꯔꯚꯤꯁ ꯑꯦꯛꯖꯥꯝꯁꯤꯡ ꯑꯁꯤ ꯁ꯭ꯇꯦꯠ ꯈꯔꯗꯗꯤ ꯁꯦꯟꯇꯔ ꯊꯝꯕ, ꯑꯁꯥꯝ, ꯃꯤꯖꯣꯔꯥꯝ, ꯅꯥꯒꯥꯂꯦꯟ ꯑꯁꯤꯅꯆꯤꯡꯕꯁꯤꯡ ꯁ꯭ꯇꯦꯠ ꯑꯍꯨꯝ ꯃꯔꯤ ꯊꯝꯃꯤ꯫ ꯑꯗꯨꯒ ꯃꯤꯖꯣꯔꯥꯝꯒꯤꯗꯤ ꯅꯤꯝ ꯆꯠꯂꯦ, ꯅꯥꯒꯥꯂꯦꯟ ꯅꯤꯝ ꯆꯠꯂꯁꯨ ꯁꯦꯟꯇꯔ ꯊꯝꯕ ꯍꯥꯏꯇꯥꯔꯦ꯫ ꯑꯗꯨꯒ ꯃꯅꯤꯄꯨꯔꯗꯒꯤꯅ ꯃꯍꯩꯔꯣꯏ ꯈ꯭ꯋꯥꯏꯗꯒꯤ ꯌꯥꯝꯅꯁꯨ ꯄꯨꯊꯣꯛꯏꯕ, ꯑꯗꯨ ꯃꯥꯏ ꯄꯥꯛꯄꯁꯨ ꯌꯥꯎꯔꯤꯕ ꯑꯁꯤꯒꯨꯝꯕ ꯃꯐꯝꯁꯤꯗꯗꯤ ꯁꯦꯟꯇꯔ ꯇꯥꯍꯟꯗꯕ ꯑꯁꯦ ꯌꯥꯝꯅ ꯊꯤꯕꯅꯤ꯫ ꯂꯝꯗꯝꯁꯤꯒꯤ ꯃꯍꯩꯔꯣꯏꯁꯤꯡ ꯌꯦꯡꯕꯤꯔꯒ ꯃꯅꯤꯄꯨꯔꯗ ꯁꯦꯟꯇꯔ ꯇꯥꯍꯟꯕꯤꯅꯕ ꯑꯃꯁꯨꯡ ꯄ꯭ꯔꯤꯂꯤꯃꯤꯅꯔꯤ ꯑꯩꯈꯣꯏꯒꯤ ꯑꯦꯛꯖꯥꯝꯁꯦ ꯃꯅꯤꯄꯨꯔꯗ ꯊꯥꯕ ꯌꯥꯍꯟꯕꯤꯅꯕꯁꯨ ꯏꯟꯗꯤꯌꯥ ꯂꯩꯉꯥꯛꯇ ꯅꯤꯖꯔꯤ ꯑꯃꯁꯨꯡ ꯂꯝꯗꯝꯁꯤꯒꯤ ꯃꯅꯤꯄꯨꯔꯒꯤ ꯃꯍꯩꯔꯣꯏꯁꯤꯡꯕꯨ ꯑꯩꯈꯣꯏ ꯏꯟꯗꯤꯌꯥꯒꯤ ꯁꯤꯇꯤꯖꯦꯟ ꯑꯃ ꯑꯣꯏꯕꯒꯤ ꯋꯥꯈꯜ ꯊꯣꯛꯍꯟꯕꯤꯌꯨ ꯍꯥꯏꯕ ꯋꯥꯐꯝꯁꯤ ꯊꯝꯖꯔꯤ꯫